ꯃꯛꯇꯗ ꯑꯩꯒꯤ ꯆꯦꯅꯦꯜꯁꯤꯗ ꯆꯪꯕꯤꯔꯛꯏꯕ ꯈ꯭ꯋꯥꯏ ꯄꯨꯝꯅꯃꯛꯄꯨ ꯏꯀꯣꯛꯅꯅ ꯈꯣꯏꯔꯝꯖꯔꯤ ꯃꯌꯥꯝ ꯉꯁꯤꯗꯤ ꯉꯥ ꯊꯣꯡꯕ ꯆꯥꯕꯤꯔꯛꯑꯣ ꯍꯥꯏꯕꯗꯣ ꯑꯩꯈꯣꯏ ꯉꯥ ꯑꯇꯥꯎꯕ ꯊꯣꯡꯕ ꯆꯥꯕꯤꯔꯛꯑꯣ ꯑꯗꯒꯤ ꯁꯔꯦꯡ ꯊꯣꯡꯕ ꯆꯥꯕꯤꯔꯛꯑꯣ ꯉꯥꯍꯩ ꯊꯣꯡꯕ ꯆꯥꯕꯤꯔꯛꯑꯣ ꯍꯥꯏꯕꯁꯤꯡꯗꯣ ꯂꯣꯏꯅ ꯄꯨꯟꯁꯤꯜꯂꯒ ꯑꯩ ꯉꯁꯤꯗꯤ ꯉꯥꯍꯩ ꯊꯣꯡꯕ ꯑꯣꯏꯅ ꯄꯨꯔꯒ ꯂꯥꯛꯑꯦ ꯃꯌꯥꯝ ꯌꯥꯝ ꯍꯥꯎꯅ ꯊꯣꯡꯕꯅꯦ ꯑꯗꯨꯒ ꯁꯤꯡꯖꯨ ꯑꯃꯅꯦ ꯆꯝꯐꯨꯠ ꯑꯃꯒ ꯌꯥꯎꯔꯦ ꯑꯗꯨꯒ ꯑꯩꯒꯤ ꯆꯦꯅꯦꯜꯁꯤꯕꯨ ꯁꯞꯄꯣꯔꯠ ꯇꯧꯕꯤꯕ ꯑꯩꯒꯤ ꯅꯨꯡꯁꯤꯖꯔꯕ ꯚ꯭ꯌꯨꯋꯔꯁ ꯑꯃꯁꯨꯡ ꯁꯕꯁꯀ꯭ꯔꯥꯏꯕꯔꯁꯤꯡꯕꯨ ꯍꯟꯅ ꯍꯟꯅ ꯇꯧꯕꯤꯃꯟ ꯈꯪꯕ ꯎꯠꯆꯔꯤ ꯌꯥꯝ ꯅꯨꯡꯁꯤꯌꯦ ꯑꯩꯅ ꯍꯩꯇ ꯈꯤꯇꯪ ꯇꯧꯖꯕꯁꯤꯗ ꯃꯌꯥꯝꯅ ꯅꯨꯡꯁꯤꯕꯤꯕ ꯇꯧꯔꯨꯕ ꯊꯕꯛ ꯈꯨꯗꯤꯡꯃꯛꯇ ꯃꯪꯒꯣꯜ ꯑꯣꯏꯕꯤꯌꯣꯅ ꯑꯩꯒꯤ ꯃꯥꯏꯀꯩꯗꯒꯤ ꯍꯥꯏꯖꯒꯦ ꯃꯌꯥꯝ ꯑꯗꯨꯅ ꯆꯥꯕ ꯍꯧꯔꯒꯦ ꯃꯅꯝꯒꯗꯤ ꯅꯨꯡꯁꯤꯌꯦ
ꯈꯨꯍꯥꯎ ꯑꯃꯅꯤ ꯃꯌꯥꯝ hảo ngàn hết thế lấy đấy mẹ hảo á ꯁꯤꯒꯤ ꯃꯊꯥꯎꯗꯧ ꯇꯧꯕꯁꯦ ꯆꯥꯕ ꯅꯨꯡꯉꯥꯏꯇꯦ